ꯁꯕ ꯗꯤꯕꯤꯖꯟ ꯍꯦꯗꯀ꯭ꯋꯥꯔꯇꯔꯗ ꯂꯩꯔꯤꯕ BSNLꯒꯤ ꯃꯣꯕꯥꯏꯜ ꯇꯥꯋꯔ ꯊꯥ 3ꯂꯣꯝ ꯃꯊꯧ ꯇꯧꯈꯤꯗꯕꯗꯒꯤ ꯂꯝꯗꯝ ꯑꯗꯨꯒꯤ ꯃꯤꯌꯥꯝꯅ ꯑꯋꯥꯕ ꯀꯌꯥ ꯃꯥꯌꯣꯛꯅꯔꯦ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡ ꯇꯔꯥꯝꯅ ꯑꯣꯛꯆꯕ ꯂꯣꯏꯅꯅ ꯄꯥꯎ ꯁꯟꯗꯣꯛꯅ ꯄꯤꯖꯔꯤ꯫ ꯇꯃꯦꯡꯂꯣꯡ ꯗꯤꯁꯇ꯭ꯔꯤꯛꯀꯤ ꯇꯥꯃꯩ ꯁꯕ ꯗꯤꯕꯤꯖꯟ ꯍꯦꯗꯀ꯭ꯋꯥꯔꯇꯔꯗ ꯂꯩꯔꯤꯕ BSNLꯒꯤ ꯃꯣꯕꯥꯏꯜ ꯇꯥꯋꯔ ꯊꯥ 3ꯂꯣꯝ ꯃꯊꯧ ꯇꯧꯈꯤꯗꯕꯗꯒꯤ ꯂꯝꯗꯝ ꯑꯗꯨꯒꯤ ꯃꯤꯌꯥꯝꯅ ꯑꯋꯥꯕ ꯀꯌꯥ ꯃꯥꯌꯣꯛꯅꯔꯦ꯫ ꯃꯅꯤꯄꯨꯔ ꯁꯔꯀꯥꯔꯅ ꯑꯊꯨꯕ ꯃꯇꯝꯗ ꯃꯤꯠꯌꯦꯡ ꯆꯪꯗ꯭ꯔꯕꯗꯤ ꯂꯤꯌꯥꯡꯃꯩ ꯁ꯭ꯇꯨꯗꯦꯟꯠꯁ ꯌꯨꯅꯤꯌꯟꯅ ꯈꯣꯡꯖꯪ ꯆꯪꯁꯤꯜꯂꯒꯅꯤ ꯍꯥꯏꯔꯤ꯫ ꯍꯤꯔꯝ ꯑꯁꯤꯗ ꯔꯤꯄꯣꯔꯠ ꯑꯃ꯫ ꯇꯃꯦꯡꯂꯣꯡ ꯗꯤꯁꯇ꯭ꯔꯤꯛꯀꯤ ꯁꯕ ꯗꯤꯕꯤꯖꯟ ꯑꯃ ꯑꯣꯏꯔꯤꯕ ꯇꯥꯃꯩ ꯍꯦꯗꯀ꯭ꯋꯥꯔꯇꯔ ꯑꯁꯤꯃꯛꯇꯗ ꯂꯩꯔꯤꯕ BSNLꯒꯤ ꯇꯥꯋꯔ ꯑꯁꯦ ꯊꯥ 3ꯒꯤ ꯃꯃꯥꯡꯗꯒꯤ ꯌꯥꯈꯤꯗꯕꯅ ꯃꯔꯝ ꯑꯣꯏꯔꯒ ꯃꯐꯝ ꯑꯁꯤꯗ ꯂꯩꯕ ꯃꯤꯌꯥꯝꯗ ꯃꯣꯕꯥꯏꯜꯒꯤ ꯈꯨꯗꯣꯡꯆꯥꯕ ꯑꯃꯗꯤ ꯏꯟꯇꯔꯅꯦꯠꯀꯤ ꯈꯨꯗꯣꯡꯆꯥꯕ ꯐꯪꯗꯗꯨꯅ ꯂꯥꯛꯂꯤ꯫ ꯃꯦ ꯗꯦꯠ 16ꯗꯒꯤ ꯅꯦꯠꯋꯥꯛ ꯐꯪꯗꯕ ꯍꯥꯏꯕꯁꯤ ꯉꯁꯤ ꯌꯧꯔꯗꯤ ꯊꯥ 3 ꯄꯨꯔꯥ ꯐꯥꯔꯦ꯫ ꯑꯗꯨꯕꯨ ꯍꯧꯖꯤꯛ ꯐꯥꯎꯕ ꯀꯟꯁꯔꯟ ꯗꯤꯄꯥꯔꯠꯃꯦꯟ, BSNLꯒꯤ ꯀꯝꯄꯅꯤ ꯑꯃꯁꯨꯡ ꯁ꯭ꯇꯦꯠ ꯒꯚꯔꯟꯃꯦꯟꯠꯅ ꯀꯔꯤꯁꯨ ꯊꯧ ꯁꯥꯕꯤꯗꯕ ꯍꯥꯏꯕꯁꯤ ꯑꯩꯈꯣꯏ ꯌꯥꯝ ꯋꯥꯔꯦ, ꯑꯩꯈꯣꯏ ꯄ꯭ꯔꯖꯥꯁꯤꯡꯁꯦ꯫ ꯍꯥꯏꯕꯗꯤ ꯑꯁꯤ ꯀꯝꯃ꯭ꯌꯨꯅꯤꯀꯦꯁꯟ ꯍꯧꯖꯤꯛꯀꯥꯟꯁꯤ ꯏꯟꯇꯔꯅꯦꯠꯀꯤ ꯃꯇꯝꯗ ꯏꯚꯟ ꯕꯦꯁꯤꯛ ꯅꯤꯗ ꯃꯣꯕꯥꯏꯜ ꯀꯅꯦꯛꯇꯤꯚꯤꯇꯤꯁꯨ ꯐꯪꯍꯟꯕꯤꯗꯕ ꯍꯥꯏꯁꯤ ꯌꯥꯝ ꯏꯀꯥꯏꯅꯤꯡꯉꯥꯏꯅꯤ ꯍꯥꯏꯅ ꯈꯜꯂꯦ꯫ ꯑꯩꯈꯣꯏ ꯒꯚꯔꯟꯃꯦꯟꯠ ꯑꯣꯐ ꯃꯅꯤꯄꯨꯔꯉꯣꯟꯗꯁꯨ ꯑꯗꯨ ꯍꯥꯏꯅꯤꯡꯉꯤ꯫ ꯃꯔꯝ ꯑꯗꯨꯅ ꯑꯊꯨꯕ ꯃꯇꯝꯗ ꯑꯁꯤꯁꯤ ꯁꯦꯝꯕꯤꯗ꯭ꯔꯗꯤ ꯑꯩꯈꯣꯏ ꯁ꯭ꯇꯨꯗꯦꯟꯠ ꯀꯥꯡꯕꯨꯁꯤꯡꯅ ꯑꯦꯖꯤꯇꯦꯁꯟ ꯑꯁꯤ ꯃꯊꯪ ꯃꯊꯪ ꯑꯣꯏꯅ ꯆꯠꯊꯒꯅꯤ꯫ ꯑꯗꯨꯒꯤ ꯔꯦꯁꯄꯣꯟꯁꯤꯕꯤꯂꯤꯇꯤꯁꯤ ꯒꯚꯔꯟꯃꯦꯟꯠꯅꯁꯨ ꯂꯧꯒꯅꯤ ꯍꯥꯏꯕꯁꯤ ꯒꯚꯔꯟꯃꯦꯟꯠꯉꯣꯟꯗꯁꯨ ꯍꯥꯏꯅꯤꯡꯉꯤ꯫ ꯑꯩꯁꯦ ꯑꯩꯈꯣꯏ ꯂꯣꯀꯦꯜ ꯄꯦꯄꯔ ꯃꯈꯨꯏꯂꯣꯡꯗꯤ ꯍꯥꯏꯅ ꯂꯤꯌꯥꯡꯃꯩ ꯅ꯭ꯌꯨꯁꯄꯦꯄꯔꯒꯤ ꯄ꯭ꯔꯣꯄ꯭ꯔꯥꯏꯇꯔ ꯑꯣꯏꯔꯝꯃꯦ꯫ ꯊꯥ 3 ꯍꯦꯟꯅ ꯅꯦꯠꯋꯥꯛ ꯐꯪꯗ꯭ꯔꯦ, ꯑꯗꯨꯅ ꯑꯩꯈꯣꯏꯁꯨ ꯊꯕꯛ ꯃꯈꯥ ꯇꯥꯅ ꯑꯃꯨꯛꯀ ꯄꯥꯡꯊꯣꯛꯅꯤꯡꯉꯥꯏꯁꯦ, ꯁꯣꯔꯁꯁꯦ, ꯅꯦꯠꯋꯥꯛꯀꯤ ꯁꯣꯔꯁ, ꯅ꯭ꯌꯨꯁꯀꯤ ꯁꯣꯔꯁꯁꯦ ꯑꯇꯩꯗꯒꯤ ꯂꯧꯕ ꯌꯥꯗ꯭ꯔꯕꯅꯤꯅ ꯑꯩꯈꯣꯏꯒꯤ ꯄꯦꯄꯔꯁꯦ ꯄꯣꯊꯥꯔꯒ ꯂꯩꯌꯦ꯫ ꯑꯩꯈꯣꯏ ꯃꯃꯥ ꯃꯄꯥ ꯑꯣꯏꯔꯤꯕ ꯂꯝꯗꯝꯁꯤꯗ ꯌꯥꯝꯅ ꯋꯥꯈ꯭ꯔꯦ꯫ ꯑꯗꯨꯒ ꯏꯆꯥ ꯃꯌꯥꯝꯁꯤ ꯕꯣꯝꯕꯦ, ꯗꯦꯜꯍꯤ, ꯏꯝꯐꯥꯜ, ꯃꯐꯝ ꯑꯌꯥꯝꯕꯗ ꯂꯩ꯫ ꯑꯗꯨ ꯃꯈꯣꯏ ꯅꯥꯏꯌꯦ ꯈꯣꯠꯂꯦ, ꯅꯨꯡꯉꯥꯏ ꯍꯥꯏꯕ ꯑꯃꯠꯇ ꯄꯥꯎ ꯐꯥꯎꯅꯗ꯭ꯔꯦ꯫ ꯃꯌꯥꯝꯁꯦ ꯋꯥꯕꯁꯤ ꯍꯥꯏꯅꯉꯥꯏ ꯂꯩꯇꯗꯨꯅ ꯑꯋꯥꯕ ꯊꯦꯡꯅꯔꯒ ꯂꯩꯔꯦ꯫ ꯑꯗꯨꯅ ꯃꯅꯤꯄꯨꯔ ꯒꯣꯔꯃꯦꯟꯅ ꯅꯨꯡꯁꯤꯕꯤꯗꯨꯅ ꯂꯝꯗꯝꯁꯤꯒꯤ ꯅꯦꯠꯋꯥꯛꯁꯦ ꯑꯊꯨꯕꯗ ꯁꯦꯝꯒꯠꯄꯤꯅꯕ ꯍꯣꯠꯅꯕꯤꯌꯨ꯫ ꯁꯕ ꯗꯤꯕꯤꯖꯟ ꯑꯃꯒꯤ ꯍꯦꯗꯀ꯭ꯋꯥꯔꯇꯔꯁꯨ ꯑꯣꯏꯔꯤꯕ ꯇꯥꯃꯩ ꯀꯩꯊꯦꯜ ꯑꯁꯤꯗꯗꯤ ꯅꯦꯠꯋꯥꯛ ꯐꯪꯗꯕꯅ ꯃꯔꯝ ꯑꯣꯏꯔꯒ ꯂꯝꯗꯝ ꯑꯁꯤꯒꯤ ꯃꯤꯌꯥꯝꯅ ꯏ-ꯄꯥꯎ ꯐꯥꯎꯗꯣꯛ ꯐꯥꯎꯖꯤꯟꯒꯤ ꯅꯦꯠꯋꯥꯛ ꯊꯤꯅꯕꯒꯤꯗꯃꯛꯇ ꯅꯦꯠꯋꯥꯛ ꯐꯪꯕ ꯃꯐꯝ ꯊꯤꯗꯨꯅ ꯂꯩꯔꯤꯕ ꯑꯁꯤꯅ ꯃꯇꯧ ꯀꯔꯝꯅ ꯗꯤꯖꯤꯇꯦꯜ ꯏꯟꯗꯤꯌꯥ ꯍꯥꯏꯕꯗꯨ ꯃꯥꯏ ꯄꯥꯛꯀꯗꯧꯔꯤꯕꯅꯣ ꯍꯥꯏꯗꯨꯅ ꯇꯥꯃꯩꯒꯤ ꯃꯤꯌꯥꯝꯅ ꯍꯪꯅꯔꯛꯂꯤ꯫ ISTV ꯄꯥꯎꯒꯤꯗꯃꯛꯇ ꯄꯥꯎꯗꯝꯖꯔꯤꯕ ꯅꯤꯡꯊꯧꯈꯝ ꯁꯅꯥꯖꯥꯎꯕ ꯃꯤꯇꯩ, ꯇꯥꯃꯩ ꯀꯩꯊꯦꯜ, ISTV news. Act East Policy Committee, Government of ꯃꯅꯤꯄꯨꯔꯒꯤ ꯊꯧꯁꯤꯜ ꯃꯈꯥꯗ ꯕꯤꯖꯤꯅꯦꯁ ꯑꯦꯛꯁꯦꯂꯦꯟꯁ ꯒ꯭ꯔꯨꯞ ꯃꯅꯤꯄꯨꯔꯅ ꯁꯤꯟꯗꯨꯅ ꯃ꯭ꯌꯥꯟꯃꯥꯔ ꯑꯃꯗꯤ ꯏꯟꯗꯤꯌꯥ ꯂꯩꯕꯥꯛ ꯑꯅꯤꯒꯤ ꯃꯔꯨꯑꯣꯏꯅ ꯃꯅꯤꯄꯨꯔ ꯁ꯭ꯇꯦꯠꯀꯤ ꯂꯩꯔꯤꯕ ꯑꯣꯟꯇꯔꯄ꯭ꯔꯦꯅꯔꯁꯤꯡꯒ ꯃ꯭ꯌꯥꯟꯃꯥꯔꯒꯤ ꯑꯣꯟꯇꯔꯄ꯭ꯔꯦꯅꯔꯁꯤꯡꯒꯤ ꯃꯔꯛꯇ ꯃꯇꯧ ꯀꯔꯝꯅ ꯕꯤꯖꯤꯅꯦꯁ ꯆꯥꯎꯈꯠꯍꯟꯒꯗꯒꯦ ꯍꯥꯏꯕꯒꯤ ꯃꯇꯥꯡꯗ ꯅꯣꯡꯃꯒꯤ ꯑꯣꯏꯕ ꯈꯟꯅ ꯅꯩꯅꯕ ꯑꯃ ꯁꯦꯟꯗ꯭ꯔꯥꯗ ꯂꯩꯕ ꯍꯣꯇꯦꯜ ꯀ꯭ꯂꯥꯁꯤꯛꯇ ꯄꯥꯡꯊꯣꯛꯈ꯭ꯔꯦ꯫ ꯈꯟꯅ ꯅꯩꯅꯕ ꯑꯗꯨꯗ ꯑꯦꯛ ꯏꯁ ꯄꯣꯂꯤꯁꯤ ꯀꯃꯤꯇꯤꯒꯤ ꯀꯟꯚꯦꯅꯔ RK ꯁꯤꯕꯆꯟꯗ꯭ꯔ, ꯃ꯭ꯌꯥꯟꯃꯥꯔꯒꯤ ꯁꯦꯒꯥꯡ ꯔꯤꯖꯟꯒꯤ ꯍꯥꯟꯅꯒꯤ ꯁꯦꯀ꯭ꯔꯦꯇꯔꯤ ꯃ꯭ꯌꯥꯠ ꯑꯥꯏꯋꯣ ꯑꯥꯏꯋꯣ, ꯐ꯭ꯂꯥꯏ ꯃ꯭ꯌꯥꯟꯃꯥꯔ ꯀꯝꯄꯅꯤꯒꯤ ꯑꯦꯛꯖꯤꯀ꯭ꯌꯨꯇꯤꯚ ꯗꯥꯏꯔꯦꯛꯇꯔ ꯅꯦꯟꯁ ꯆꯥꯡ ꯁꯤꯌꯣ ꯋꯤꯟ ꯌꯥꯎꯅ ꯃ꯭ꯌꯥꯟꯃꯥꯔꯒꯤ ꯃꯤꯍꯨꯠ ꯀꯌꯥꯁꯨ ꯁꯔꯨꯛ ꯌꯥꯈꯤ꯫ ꯑꯦꯛ ꯏꯁ ꯄꯣꯂꯤꯁꯤ ꯀꯃꯤꯇꯤꯒꯤ ꯀꯟꯚꯦꯅꯔ RK ꯁꯤꯕꯆꯟꯗ꯭ꯔꯅ ꯂꯩꯉꯥꯛ ꯑꯁꯤꯒꯤ ꯄꯥꯟꯗꯝꯗꯤ ꯏꯟꯗꯣꯅꯦꯁꯤꯌꯥ, ꯁꯤꯡꯒꯥꯄꯨꯔꯒꯨꯝꯅ ꯃꯅꯤꯄꯨꯔꯁꯨ ꯐꯦꯛꯇꯔꯤ ꯃꯁꯤꯡ ꯌꯥꯝꯅ ꯂꯩꯕ ꯕꯤꯖꯤꯅꯦꯁꯃꯦꯟ ꯀꯌꯥꯒꯤ ꯂꯟꯊꯨꯡꯐꯝ ꯑꯣꯏꯍꯟꯕꯅꯤ ꯍꯥꯏꯈꯤ꯫ ꯕꯣꯔꯗꯔ ꯍꯥꯡꯉꯕ ꯃꯇꯨꯡꯗ ꯉꯁꯤ ꯑꯩꯈꯣꯏꯅ ꯂꯧꯈꯠꯂꯤꯕ ꯃꯤꯇꯤꯡ ꯀꯌꯥ ꯔꯥꯎꯟ ꯐꯝꯃꯤꯕꯁꯤꯗꯒꯤ ꯌꯥꯝ ꯀꯥꯟꯅꯕ ꯃꯌꯥꯝ ꯑꯃ ꯐꯪꯅꯤ ꯍꯥꯏꯕꯁꯦ ꯑꯩ ꯊꯥꯖꯖꯩ꯫ ꯒꯚꯔꯟꯃꯦꯟꯠꯀꯤ ꯁꯥꯏꯠꯇꯒꯤ ꯑꯦꯛ ꯏꯁ ꯄꯣꯂꯤꯁꯤꯒꯤ ꯃꯈꯥꯗ ꯕꯣꯔꯗꯔ ꯍꯥꯡꯉꯒꯁꯨ ꯇꯁꯦꯡꯅ ꯐꯤꯜꯗ ꯕꯤꯖꯤꯅꯦꯁ ꯇꯧꯗꯣꯏꯗꯤ ꯃꯌꯥꯝꯁꯤꯅꯤ꯫ ꯃ꯭ꯌꯥꯟꯃꯥꯔꯗꯒꯤꯁꯨ ꯄꯣꯠ ꯄꯨꯁꯜꯂꯛꯄ, ꯑꯩꯈꯣꯏꯔꯣꯝꯗꯒꯤꯁꯨ ꯆꯠꯈꯤꯕ, ꯑꯗꯨꯒ ꯑꯩꯈꯣꯏꯅ ꯂꯝꯗꯟꯐꯝ ꯑꯣꯏꯕ ꯑꯗꯨꯒꯨꯝꯕ ꯀꯃꯔꯁꯤꯌꯦꯜ ꯍꯕ ꯑꯃ ꯑꯣꯏꯕ ꯍꯥꯏꯕꯁꯦ ꯑꯩꯈꯣꯏꯒꯤ ꯗ꯭ꯔꯤꯝꯗꯣ, ꯑꯥꯏ ꯊꯤꯡꯛ, ꯃꯗꯨ ꯃꯪꯐꯥꯎꯅꯔꯒꯅꯤ ꯍꯥꯏꯅ ꯁꯤ ꯈꯔ ꯑꯩ ꯃꯦꯁꯦꯖ ꯄꯤꯖꯒꯦ꯫ ꯕꯤꯖꯤꯅꯦꯁ ꯑꯦꯛꯁꯂꯦꯟꯁ ꯒ꯭ꯔꯨꯞꯀꯤ ꯚꯥꯏꯁ ꯄ꯭ꯔꯁꯤꯗꯦꯟꯠ ꯑꯣꯏꯔꯤꯕ ꯑꯦꯗꯚꯥꯟꯁ ꯍꯣꯁꯄꯤꯇꯥꯜꯒꯤ ꯃꯦꯅꯦꯖꯤꯡ ꯗꯤꯔꯦꯛꯇꯔ ꯗꯣꯛꯇꯔ ꯏꯕꯣꯝꯆꯥ ꯑꯃꯗꯤ ꯁꯦꯀ꯭ꯔꯦꯇꯔꯤ ꯍꯦꯔꯣ ꯊꯣꯛꯆꯣꯝꯅ ꯐꯣꯡꯗꯣꯔꯛꯄꯗ, ꯋꯥꯈꯜꯂꯣꯟ ꯃꯥꯟꯅꯕ ꯑꯣꯟꯇꯔꯄ꯭ꯔꯦꯅꯔ 100ꯔꯣꯝꯅ ꯄꯨꯟꯁꯤꯟꯗꯨꯅ ꯁꯦꯝꯕ ꯒ꯭ꯔꯨꯞ ꯑꯁꯤꯅ ꯃꯅꯤꯄꯨꯔꯗ ꯑꯦꯛ ꯏꯁ ꯄꯣꯂꯤꯁꯤ ꯂꯥꯛꯀꯗꯧꯔꯤꯕ ꯑꯁꯤꯒꯤꯗꯃꯛꯇ ꯇꯣꯉꯥꯟ ꯇꯣꯉꯥꯟꯕ ꯕꯤꯖꯤꯅꯦꯁꯀꯤ ꯂꯝꯗ ꯃꯅꯤꯄꯨꯔꯗ ꯆꯥꯎꯈꯠꯍꯟꯅꯕ ꯍꯣꯠꯅꯕꯅꯤ ꯍꯥꯏꯈꯤ꯫ ꯃ꯭ꯌꯥꯟꯃꯥꯔ ꯑꯃꯗꯤ ꯃꯅꯤꯄꯨꯔꯒꯤ ꯂꯩꯔꯤꯕ ꯑꯣꯟꯇꯔꯄ꯭ꯔꯦꯅꯔꯁꯤꯡꯒꯤ ꯑꯄꯨꯟꯕ ꯋꯥꯠꯁꯑꯦꯞ ꯒ꯭ꯔꯨꯞ ꯑꯃ ꯁꯦꯝꯂꯒ ꯊꯕꯛ ꯄꯥꯏꯈꯠꯅꯕ ꯍꯣꯠꯅꯒꯗꯧꯔꯤ ꯍꯥꯏꯅ ꯐꯣꯡꯗꯣꯔꯛꯂꯤ꯫ ꯍꯦꯜꯊꯀꯤ, ꯍꯣꯁꯄꯤꯇꯥꯂꯤꯇꯤꯒꯤ, ꯃꯦꯅꯨꯐꯦꯛꯆꯔꯤꯡꯒꯤ, ꯑꯣꯇꯣꯃꯣꯕꯥꯏꯜꯁꯀꯤ, ꯐꯔꯅꯤꯆꯔꯒꯤ, ꯑꯦꯗꯨꯀꯦꯁꯟꯒꯤ, ꯑꯩꯈꯣꯏꯒꯤ ꯑꯦꯒ꯭ꯔꯤꯀꯜꯆꯔꯒꯤ, ꯐꯣꯔꯦꯁꯠꯀꯤ, ꯑꯗꯒꯤ ꯑꯩꯈꯣꯏ ꯁꯤꯗ ꯇꯨꯔꯤꯖꯝꯒꯤ ꯃꯌꯥꯝ ꯑꯩꯈꯣꯏꯁꯦ ꯃꯤ 100 ꯍꯦꯜꯂꯦ ꯑꯩꯈꯣꯏꯁꯦ꯫ ꯑꯗꯨꯅ ꯃꯈꯟ ꯃꯈꯟ, ꯑꯗꯨꯅ ꯃꯁꯤꯅ ꯈ꯭ꯋꯥꯏꯗꯒꯤ ꯑꯩꯈꯣꯏꯅ ꯃꯁꯤ ꯑꯦꯅꯤꯕꯣꯗꯤ ꯑꯦꯛꯁꯦꯁ ꯇꯧꯕ ꯌꯥꯕ, ꯍꯥꯏꯗꯤ ꯕꯤꯖꯤꯅꯦꯁꯁꯤ ꯃꯈꯟ ꯌꯥꯝꯕꯅꯤꯅ ꯃꯣꯏꯗꯁꯨ ꯃꯌꯥꯝ ꯃꯈꯜ ꯃꯌꯥꯝ ꯂꯩ, ꯑꯩꯈꯣꯏꯁꯨ ꯃꯌꯥꯝ ꯂꯩ꯫ ꯃꯁꯦ ꯃꯥꯏ ꯃꯥꯒꯤ ꯂꯝꯁꯤꯗ ꯑꯩꯈꯣꯏ ꯑꯃꯈꯛꯇ ꯂꯝ ꯈꯛꯇ ꯇꯧꯕꯗꯤ ꯑꯩꯈꯣꯏ ꯁꯛꯁꯦꯁꯐꯨꯜ ꯑꯣꯏꯗꯕ ꯌꯥꯏ꯫ ꯂꯝ ꯃꯌꯥꯝꯁꯤ ꯄꯨꯟꯁꯤꯜꯂꯒ ꯑꯩꯈꯣꯏꯁꯦ ꯈꯥꯏꯗꯣꯛꯅꯔꯒ ꯃꯁꯤꯗ ꯁꯤꯟꯖꯕꯅꯤ꯫ ꯑꯩꯈꯣꯏꯒꯤ ꯑꯥꯒꯤ ꯂꯩꯔꯤꯕ ꯑꯦꯟꯇꯔꯄ꯭ꯔꯦꯅꯔ ꯀꯥꯡꯕꯨꯒ ꯑꯩꯈꯣꯏ ꯃꯅꯤꯄꯨꯔꯗ ꯂꯩꯔꯤꯕ ꯑꯦꯟꯇꯔꯄ꯭ꯔꯦꯅꯔ ꯀꯥꯡꯕꯨꯒ ꯑꯩꯈꯣꯏ ꯄꯨꯟꯅ ꯋꯥꯠꯁꯑꯦꯞ ꯒ꯭ꯔꯨꯞ ꯑꯃ ꯁꯦꯝꯃꯒ ꯃꯗꯨꯗ ꯑꯩꯈꯣꯏꯒꯤ ꯑꯥꯒꯤ ꯆꯥꯎꯈꯠ ꯃꯊꯥꯡꯒꯤ ꯑꯩꯈꯣꯏꯒꯤ ꯂꯩꯔꯤꯕ ꯑꯥꯗ ꯊꯦꯡꯅꯔꯤꯕ ꯑꯩꯈꯣꯏꯒꯤ ꯄ꯭ꯔꯣꯕ꯭ꯂꯦꯝꯁꯤꯡ ꯑꯗꯒꯤ ꯇꯧꯒꯗꯕ ꯊꯕꯛꯁꯤꯡꯗꯨ ꯑꯩꯈꯣꯏ ꯇꯥꯟꯅꯃꯤꯟꯅꯕ ꯄꯨꯟꯅ ꯑꯗꯨꯃꯥꯏꯅ ꯑꯩꯈꯣꯏ ꯑꯃ ꯁ꯭ꯇꯦꯞ ꯑꯅꯤꯈꯛꯁꯤ ꯍꯟꯗꯛꯀꯤ ꯂꯥꯛꯏꯕ ꯈꯨꯗꯣꯡꯆꯥꯕꯁꯤ ꯑꯩꯈꯣꯏ ꯁꯨꯃꯥꯏꯅ ꯂꯧꯖꯒꯦꯅ ꯈꯟꯖꯔꯤ꯫ ꯊꯧꯕꯥꯜ ꯗꯤꯁꯇ꯭ꯔꯤꯛ ꯀꯪꯒ꯭ꯔꯦꯁ ꯀꯃꯤꯇꯤꯒꯤ ꯇꯔꯝ ꯑꯍꯨꯝꯂꯛ ꯄ꯭ꯔꯁꯤꯗꯦꯟꯠ ꯑꯣꯏꯕꯇ ꯅꯠꯇꯅ ꯗꯤꯁꯇ꯭ꯔꯤꯛ ꯌꯨꯊ ꯀꯪꯒ꯭ꯔꯦꯁ ꯑꯃꯗꯤ ꯁꯦꯕꯥꯗꯜꯒꯤ ꯐꯥꯎꯟꯗꯔ ꯄ꯭ꯔꯁꯤꯗꯦꯟꯠ ꯑꯣꯏꯔꯝꯕ ꯊꯧꯕꯥꯜ ꯕꯖꯥꯔꯗꯒꯤ ꯁꯝꯖꯦꯠ ꯁꯥꯕꯝ ꯑꯆꯧ ꯉꯔꯥꯡ ꯃꯁꯥꯒꯤ ꯑꯅꯥꯕ ꯑꯃꯗꯒꯤ ꯂꯩꯈꯤꯗ꯭ꯔꯦ꯫ ꯂꯩꯈꯤꯗ꯭ꯔꯕ ꯑꯆꯧꯒꯤ ꯍꯛꯆꯥꯡ ꯉꯁꯤ ꯑꯌꯨꯛ ꯄꯥꯔꯇꯤꯒꯤ ꯂꯨꯆꯤꯡꯕ ꯀꯌꯥꯅ ꯁꯔꯨꯛ ꯌꯥꯗꯨꯅ ꯊꯧꯕꯥꯜ ꯗꯤꯁꯇ꯭ꯔꯤꯛ ꯀꯪꯒ꯭ꯔꯦꯁ ꯀꯃꯤꯇꯤꯒꯤ ꯊꯧꯕꯥꯜ ꯑꯊꯣꯛꯄꯝꯗ ꯂꯩꯕ ꯑꯣꯐꯤꯁꯇ ꯄꯨꯔꯛꯇꯨꯅ ꯂꯩꯈꯤꯗ꯭ꯔꯕ ꯃꯐꯝꯗ ꯏꯀꯥꯏ ꯈꯨꯝꯅꯕ ꯎꯠꯈ꯭ꯔꯦ꯫ ꯊꯧꯔꯝ ꯑꯗꯨꯗ ꯍꯥꯟꯅꯒꯤ ꯆꯤꯐ ꯃꯤꯅꯤꯁꯇꯔ ꯋꯥꯀꯝ ꯏꯕꯣꯕꯤ, ꯈꯥꯉꯕꯣꯛ ꯀꯦꯟꯗ꯭ꯔꯒꯤ MLA ꯑꯣ ꯁꯨꯔꯖꯀꯨꯃꯥꯔ, ꯊꯧꯕꯥꯜ ꯗꯤꯁꯇ꯭ꯔꯤꯛ ꯀꯪꯒ꯭ꯔꯦꯁ ꯀꯃꯤꯇꯤꯒꯤ ꯄ꯭ꯔꯁꯤꯗꯦꯟꯠ ꯂꯨꯈꯣꯏ, TMCꯒꯤ ꯆꯦꯌꯔꯄꯔꯁꯟ ꯇꯤ.ꯑꯩꯆ. ꯁ꯭ꯌꯥꯃꯣ ꯌꯥꯎꯅ ꯂꯨꯆꯤꯡꯕ ꯀꯌꯥꯅ ꯁꯔꯨꯛ ꯌꯥꯈꯤ꯫ ꯋꯥꯀ꯭ꯔꯝ ꯏꯕꯣꯕꯤꯅ ꯂꯩꯈꯤꯗ꯭ꯔꯕ ꯑꯆꯧꯅ ꯄꯥꯔꯇꯤꯒꯤꯗꯃꯛꯇ ꯇꯧꯔꯝꯕ ꯊꯕꯛ ꯊꯧꯔꯝꯁꯤꯡꯕꯨ ꯁꯤꯡꯊꯥꯈꯤ꯫ ꯃꯍꯥꯛ ꯂꯩꯈꯤꯗꯕ ꯑꯁꯤ ꯄꯥꯔꯇꯤꯒꯤ ꯑꯆꯧꯕ ꯃꯥꯡꯖꯕ ꯑꯃꯅꯤ ꯍꯥꯏꯈꯤ꯫ ꯇꯥꯍꯧꯔꯤꯕ ꯃꯈꯣꯏꯒꯤ ꯏꯃꯨꯡ ꯃꯅꯨꯡꯒꯤ, ꯏꯇꯩꯃꯒꯤ, ꯏꯆꯥꯁꯤꯡꯒꯤ, ꯑꯗꯨꯒ ꯏꯃꯧ ꯅꯨꯄꯤꯁꯤꯡ ꯀꯔꯤ ꯀꯔꯤ ꯏꯃꯨꯡ ꯃꯅꯨꯡꯒꯤ ꯑꯋꯥꯕꯗꯁꯨ ꯑꯩ ꯁꯔꯨꯛ ꯌꯥꯖꯔꯤ꯫ ꯑꯗꯨꯒ ꯂꯩꯈꯤꯗ꯭ꯔꯕ ꯂꯤꯗꯔ ꯑꯁꯤꯒꯤ ꯊꯋꯥꯏ ꯍꯛꯆꯥꯡ ꯑꯥꯇꯃꯥꯁꯤ ꯏꯁꯣꯔꯅ ꯁꯔꯒꯗ ꯌꯥꯝꯅ ꯏꯪꯅ ꯆꯤꯛꯅ ꯊꯝꯕꯤꯕ ꯑꯣꯏꯔꯁꯅꯨ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯊꯤꯅꯨꯡꯒꯩꯗ ꯂꯩꯕ ꯌꯨꯀꯣ ꯕꯦꯡꯛ ꯑꯁꯤ ꯑꯌꯥꯝꯕ ꯃꯇꯝꯗ ꯊꯣꯡ ꯂꯣꯟꯕꯅ ꯕꯦꯡꯛ ꯑꯁꯤ ꯀꯁꯇꯃꯔꯁꯤꯡꯅ ꯆꯥꯎꯅ ꯈꯨꯗꯣꯡꯆꯥꯗꯕ ꯃꯥꯌꯣꯛꯅꯔꯦ꯫ ꯕꯦꯡꯛ ꯑꯁꯤꯗ ꯁꯦꯜ ꯀꯥꯏꯕ ꯑꯃꯗꯤ ꯁꯦꯜ ꯊꯝꯖꯤꯟꯕ ꯂꯥꯛꯄ ꯃꯤꯌꯥꯝꯗ ꯕꯦꯡꯛ ꯑꯁꯤ ꯊꯣꯡ ꯂꯣꯟꯗꯨꯅ ꯂꯩꯕꯅ ꯃꯤꯑꯣꯏ ꯀꯌꯥ ꯈꯣꯏꯁꯥꯎꯅꯍꯜꯂꯦ꯫ ꯉꯔꯥꯡꯁꯨ ꯅꯨꯃꯤꯠ ꯌꯨꯡꯕ ꯃꯇꯨꯡ ꯄꯨꯡ 1 ꯇꯥꯗ꯭ꯔꯤꯉꯩꯗ ꯃꯩ ꯃꯨꯠꯈ꯭ꯔꯦ ꯍꯥꯏꯅ ꯕꯦꯡꯛ ꯊꯣꯡ ꯂꯣꯟꯁꯤꯜꯂꯒ ꯁ꯭ꯇꯥꯐꯁꯤꯡ ꯆꯠꯈꯤꯕꯗꯒꯤ ꯕꯦꯡꯛꯇ ꯂꯥꯛꯄ ꯃꯤꯑꯣꯏ ꯀꯌꯥꯅ ꯄꯦꯟꯗꯕ ꯐꯣꯡꯗꯣꯔꯛꯂꯤ꯫ ꯃꯔꯤ ꯂꯩꯅꯕꯁꯤꯡꯅ ꯑꯊꯨꯕ ꯃꯇꯝꯗ ꯃꯤꯠꯌꯦꯡ ꯆꯪꯕꯤꯌꯨ ꯍꯥꯏꯅ ꯃꯤꯑꯣꯏ ꯑꯃꯅ ꯐꯣꯡꯗꯣꯔꯛꯂꯤ꯫ ꯀꯔꯤꯒꯨꯝꯕ ꯕꯦꯡꯛ ꯑꯁꯤꯅ ꯑꯩꯈꯣꯏꯒꯤ ꯃꯩ ꯍꯦꯛ ꯂꯥꯛꯇ꯭ꯔꯦ, ꯅꯠꯇ꯭ꯔꯒꯅ ꯂꯤꯡꯛ ꯌꯥꯗ꯭ꯔꯦ ꯈꯣꯠꯇ꯭ꯔꯦ ꯍꯥꯏꯗꯨꯅ ꯕꯦꯡꯛ ꯑꯁꯦ ꯊꯣꯡ ꯂꯣꯜꯂꯒ ꯍꯦꯛꯇ ꯂꯩꯕ꯫ ꯉꯁꯤꯁꯤ ꯄꯨꯡ ꯀꯌꯥꯗ ꯊꯣꯡ ꯂꯣꯜꯂꯤ? ꯉꯁꯤ ꯄꯨꯡꯁꯤ ꯄꯨꯡ 1:30 ꯑꯗꯨꯋꯥꯏꯗꯒꯤ ꯊꯣꯡ ꯂꯣꯜꯂꯦ꯫ ꯑꯗꯨꯅ ꯃꯁꯤ ꯃꯃꯥꯡꯗꯁꯨ ꯑꯩꯅ ꯇꯥꯔꯤꯛꯇꯤ ꯈꯪꯗ꯭ꯔꯦ, ꯑꯗꯨꯒ ꯇꯁꯦꯡꯕꯗꯤ ꯑꯅꯤꯔꯛ, ꯑꯍꯨꯝꯂꯛ, ꯃꯔꯤꯔꯛꯀꯨꯝꯕ ꯁꯨꯔꯦ ꯑꯁꯨꯃꯥꯏꯅ ꯂꯣꯟꯕꯁꯦ꯫ ꯑꯗꯨꯅ ꯂꯥꯛꯏꯕ ꯑꯩꯈꯣꯏꯅ ꯑꯣꯊꯣꯔꯤꯇꯤꯗ ꯈꯪꯍꯟꯖꯅꯤꯡꯉꯤꯁꯦ, ꯑꯁꯤꯒꯨꯝꯕ ꯑꯩꯈꯣꯏ ꯄ꯭ꯔꯖꯥꯒꯤꯗꯃꯛꯇ ꯌꯥꯝꯅ ꯀꯥꯟꯅꯔꯕ ꯑꯁꯤꯒꯨꯝꯕ ꯕꯦꯡꯛ ꯑꯃ ꯑꯩꯈꯣꯏꯒꯤ ꯂꯝꯗꯝ ꯑꯁꯤꯗꯩꯗ ꯑꯩꯈꯣꯏꯒꯤ ꯍꯥꯡꯕꯤꯔꯒ ꯑꯩꯈꯣꯏꯒꯤ ꯀꯩꯅꯣꯗ, ꯎꯈ꯭ꯔꯨꯜꯒꯤ ꯃꯐꯝ ꯍꯨꯟꯖꯤꯟꯕ ꯃꯐꯝꯗ ꯁ꯭ꯀꯨꯜ ꯀꯥꯕ ꯏꯝꯄ꯭ꯂꯣꯌꯤꯁꯤꯡꯅ ꯃꯥꯅ ꯀꯥꯅꯤꯡꯕ ꯀꯥꯟꯗ ꯀꯥꯕ, ꯀꯥꯅꯤꯡꯗ ꯀꯥꯟꯗ ꯇꯣꯛꯄ, ꯑꯗꯨꯃꯥꯏꯅ ꯂꯋꯥꯏꯅꯤ ꯈꯜꯂꯦꯔꯒ ꯕꯦꯡꯛ ꯑꯁꯦ ꯃꯣꯏꯅ ꯍꯥꯡꯉꯤꯀꯥꯟꯗ ꯍꯥꯡꯕ, ꯍꯥꯡꯅꯤꯡꯗ꯭ꯔꯀꯥꯟꯗ ꯍꯥꯡꯗꯕ, ꯃꯁꯦ ꯑꯩꯈꯣꯏ ꯄ꯭ꯔꯖꯥꯒꯤꯗꯃꯛꯇ ꯈꯨꯗꯣꯡꯆꯥꯗꯕ ꯀꯌꯥ ꯂꯩꯔꯦ꯫ ꯁꯤꯅ ꯑꯩꯈꯣꯏꯅ ꯈꯪꯍꯟꯖꯅꯤꯡꯕꯁꯦ, ꯑꯁꯤ ꯃꯇꯝ ꯆꯥꯅ ꯊꯣꯡ ꯍꯥꯡꯕꯤꯔꯒ ꯄ꯭ꯔꯖꯥꯗ ꯈꯨꯗꯣꯡꯆꯥꯕꯁꯦ ꯄꯤꯕꯤꯌꯨ꯫ ꯍꯧꯖꯤꯛ ꯃꯈꯥ ꯇꯥꯕ ꯄꯥꯎ ꯄꯤꯗ꯭ꯔꯤꯉꯩꯗ ꯇꯦꯟꯕ ꯕ꯭ꯔꯦꯛ ꯑꯃꯇꯪ ꯂꯧꯃꯤꯟꯅꯁꯤ꯫ ꯍꯛꯆꯥꯡꯒꯤ ꯂꯦꯕꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯅꯥꯏꯅ ꯁꯤꯖꯤꯟꯅꯕꯤꯌꯨ꯫ Enjoy the tastiest bread in town. Manufactured with the highest quality in the most hygienic bakery in Manipur. White bread from Likla Bakery. Now Manipur's favorite bakery. ꯕ꯭ꯔꯦꯛꯀꯤ ꯃꯇꯨꯡꯗ ꯇꯔꯥꯝꯅ ꯑꯣꯛꯆꯔꯤ ꯃꯈꯥ ꯇꯥꯕ ꯄꯥꯎꯁꯤꯡ꯫ ꯊꯥ ꯑꯁꯤꯒꯤ ꯇꯥꯡ 9ꯗꯒꯤ 18 ꯐꯥꯎꯕ ꯚꯨꯇꯥꯟꯒꯤ ꯀꯣꯅꯨꯡ ꯊꯤꯝꯐꯨꯗ ꯄꯥꯡꯊꯣꯛꯈꯤꯕ ꯒꯔꯜꯁ ꯐꯨꯠꯕꯣꯜ ꯆꯦꯝꯄꯤꯌꯟꯁꯤꯞ 2018ꯗ ꯏꯟꯗꯤꯌꯥꯒꯤ ꯐꯨꯠꯕꯣꯜ ꯇꯤꯝꯗ ꯀꯦꯞꯇꯦꯟ ꯑꯣꯏꯈꯤꯕꯤ ꯁꯤꯜꯀꯤ ꯍꯦꯃꯥꯝꯕꯨ ꯑꯣꯛꯄꯒꯤ ꯊꯧꯔꯝ ꯑꯃ ꯉꯔꯥꯡ ꯃꯣꯏꯔꯥꯡ ꯀꯣꯟꯖꯦꯡꯕꯝ ꯂꯩꯀꯥꯏꯗ ꯂꯩꯕ ꯀꯣꯟꯖꯦꯡꯕꯝ ꯂꯩꯀꯥꯏ ꯌꯨꯊ ꯋꯦꯜꯐꯤꯌꯔ ꯑꯦꯁꯣꯁꯤꯌꯦꯁꯟ ꯑꯃꯁꯨꯡ ꯃꯍꯥꯛꯀꯤ ꯏꯃꯨꯡ ꯃꯅꯨꯡꯅ ꯁꯤꯟꯗꯨꯅ ꯍꯔꯥꯎ ꯇꯌꯥꯝꯅ ꯑꯣꯛꯄꯒꯤ ꯊꯧꯔꯝ ꯑꯃ ꯄꯥꯡꯊꯣꯛꯈ꯭ꯔꯦ꯫ ꯃꯍꯥꯛꯄꯨ ꯑꯣꯛꯄꯒꯤ ꯊꯧꯔꯝ ꯑꯗꯨꯗ ꯃꯣꯏꯔꯥꯡ ꯃ꯭ꯌꯨꯅꯤꯁꯤꯄꯥꯜ ꯀꯥꯎꯟꯁꯤꯜꯒꯤ ꯋꯥꯔꯗ ꯅꯝꯕꯔ 2ꯒꯤ ꯀꯥꯎꯟꯁꯤꯂꯔ ꯍꯦꯃꯥꯝ ꯑꯣꯡꯕꯤ ꯔꯣꯃꯥꯕꯂꯥꯅ ꯂꯨꯄꯥ 10,000, ꯍꯥꯟꯅꯒꯤ MLA M ꯄ꯭ꯔꯤꯊꯤꯕꯤꯔꯥꯖꯅ ꯂꯨꯄꯥ 2,000, ꯐꯥꯏꯅꯥꯟꯁꯤꯌꯦꯜ ꯁꯣꯂꯤꯡ ꯒ꯭ꯔꯨꯞꯅ ꯃꯦꯃꯦꯟꯇꯣꯒ ꯂꯣꯏꯅꯅ ꯂꯨꯄꯥ 2,000 ꯑꯃꯁꯨꯡ K ꯃꯣꯍꯤꯟꯗ꯭ꯔꯣꯅ ꯂꯨꯄꯥ 1,000 ꯄꯤꯗꯨꯅ ꯄꯨꯛꯅꯤꯡ ꯊꯧꯒꯠꯈꯤ꯫ ꯂꯣꯏꯅꯅ ꯇꯣꯉꯥꯟ ꯇꯣꯉꯥꯟꯕ ꯑꯣꯔꯒꯅꯥꯏꯖꯦꯁꯟꯁꯤꯡꯒꯤ ꯃꯥꯏꯀꯩꯗꯒꯤꯁꯨ ꯑꯉꯝꯕ ꯈꯨꯗꯣꯜꯄꯣꯠ ꯄꯤꯈꯤ꯫ ꯊꯧꯔꯝ ꯑꯗꯨꯗ ꯑꯃꯣꯐꯥꯒꯤ ꯀꯣꯔꯁ PH Surendra, KLYAꯒꯤ ꯄ꯭ꯔꯁꯤꯗꯦꯟꯠ K ꯁꯨꯔꯟ ꯀꯨꯃꯥꯔ ꯌꯥꯎꯅ ꯃꯤꯑꯣꯏ ꯀꯌꯥꯅ ꯁꯔꯨꯛ ꯌꯥꯈꯤ꯫ ꯁꯤꯜꯀꯤ ꯍꯦꯃꯥꯝꯅ ꯃꯈꯥ ꯇꯥꯅ ꯃꯍꯥꯛꯅ ꯃꯅꯤꯄꯨꯔ ꯑꯃꯗꯤ ꯏꯟꯗꯤꯌꯥꯒꯤ ꯃꯥꯏ ꯄꯥꯛꯅꯅꯕ ꯍꯣꯠꯅꯈꯤꯒꯅꯤ, ꯃꯁꯤꯗ ꯃꯤꯌꯥꯝꯅ ꯃꯇꯦꯡ ꯄꯥꯡꯕꯤꯌꯨ ꯍꯥꯏꯈꯤ꯫ ꯅꯨꯄꯤ ꯁꯥꯟꯅꯕꯁꯤ ꯌꯥꯝ ꯇꯥꯡꯉꯦ, ꯑꯗꯣ ꯑꯩꯅ ꯅꯨꯄꯥ ꯃꯔꯛꯇ ꯁꯥꯟꯅꯕꯗ ꯑꯀꯥꯏꯕ ꯀꯌꯥ ꯌꯥꯎꯔꯛꯈꯤ, ꯑꯗꯨꯕꯨ ꯑꯩ ꯁꯥꯟꯅꯅꯤꯡꯕꯅ ꯈꯥꯡꯗꯦ꯫ ꯑꯗꯨꯕꯨ ꯅꯨꯄꯥꯁꯤꯡꯗꯒꯤ ꯑꯩꯅ ꯍꯦꯟꯒꯦ ꯍꯥꯏꯅ ꯈꯟꯈꯤ꯫ ꯑꯗꯣ ꯑꯃꯔꯣꯝꯗ ꯑꯐꯕ ꯑꯃꯅ, ꯑꯩꯒꯤ ꯏꯃꯥꯟꯅꯕꯁꯤꯡ, ꯑꯩ ꯅꯨꯄꯤ ꯇꯤꯟꯅꯗꯦ, ꯑꯗꯨꯒ ꯅꯨꯄꯥ ꯉꯥꯛꯇ ꯇꯤꯟꯅꯩ꯫ ꯑꯗꯣ ꯅꯨꯄꯥꯁꯤꯡꯗꯨꯅꯁꯨ ꯑꯩꯉꯣꯟꯗꯁꯨ ꯁꯞꯄꯣꯔꯠ ꯄꯤꯕꯤ, ꯐꯖꯅ ꯁꯥꯟꯅꯧ ꯈꯣꯠꯂꯨ ꯍꯥꯏꯅ꯫ ꯑꯗꯒꯤ ꯑꯩꯅ ꯍꯟꯗꯛ ꯏꯟꯗꯤꯌꯥ ꯒꯦꯝꯒꯤ ꯆꯠꯄꯗꯁꯨ ꯋꯤꯁ ꯄꯤꯔꯛꯏ꯫ ꯑꯟꯗꯔ 15 ꯁꯥꯐ ꯋꯨꯃꯦꯟ ꯆꯦꯝꯄꯤꯌꯟꯁꯤꯞꯇ ꯁꯥꯟꯅꯖꯔꯨꯕ ꯑꯗꯨ ꯑꯩꯅ ꯀꯦꯞꯇꯦꯟ ꯄꯥꯏꯖꯩ꯫ ꯑꯗꯣ ꯋꯥ ꯉꯥꯡꯕꯗ ꯈꯤꯇꯪ ꯍꯩꯇꯕ ꯈꯣꯠꯇꯕꯅꯤꯅ ꯑꯩꯒꯤ ꯃꯅꯤꯄꯨꯔꯒꯤ ꯀꯣꯆ ꯑꯣꯏꯅ, ꯑꯦꯁꯤꯁꯇꯦꯟ ꯀꯣꯆ ꯑꯣꯏꯅ ꯄꯨꯕꯤꯔꯤꯕ ꯃꯤꯁ ꯕꯦꯝꯕꯦꯝꯅꯁꯨ ꯑꯩꯕꯨ ꯁꯞꯄꯣꯔꯠ ꯌꯥꯝ ꯄꯤꯕꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ ꯇꯥꯃꯩ ꯁꯕ ꯗꯤꯕꯤꯖꯟ ꯍꯦꯗꯀ꯭ꯋꯥꯔꯇꯔ ꯂꯩꯔꯤꯕ BSNLꯒꯤ ꯃꯣꯕꯥꯏꯜ ꯇꯥꯋꯔ ꯊꯥ 3ꯂꯣꯝ ꯃꯊꯧ ꯇꯧꯈꯤꯗꯕꯗꯒꯤ ꯂꯝꯗꯝ ꯑꯗꯨꯒꯤ ꯃꯤꯌꯥꯝꯅ ꯑꯋꯥꯕ ꯀꯌꯥ ꯃꯥꯌꯣꯛꯅꯔꯦ꯫ ꯃꯤꯀꯨꯞ ꯑꯁꯤ ꯐꯥꯎꯕꯒꯤꯗꯤ ISTVꯅ ꯄꯤꯖꯕ ꯃꯅꯤꯄꯨꯔ ꯄꯥꯎ ꯃꯇꯥꯡꯁꯤ ꯂꯣꯏꯖꯔꯦ꯫ ꯃꯤꯠꯌꯦꯡ ꯇꯥꯕꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫